ꯁꯤ ꯑꯩꯈꯣꯏ ꯕꯕꯥꯒꯤ ꯑꯣꯜ ꯑꯦꯖ ꯍꯣꯝꯗ ꯄꯣꯠ ꯀꯠꯄ ꯂꯥꯛꯆꯕꯅꯦ ꯀꯩꯅꯣꯒꯤ ꯑꯩꯈꯣꯏ ꯕꯕꯥꯒꯤ ꯆꯍꯤꯒꯤ ꯗꯤꯟ ꯇꯥꯕꯅꯦꯕꯀꯣ ꯑꯗꯣ ꯍꯟꯗꯛꯇꯤ ꯎꯁꯣꯞ ꯑꯣꯏꯅ ꯇꯧꯗ꯭ꯔꯦꯕ ꯑꯗꯨꯅ ꯑꯣꯜ ꯑꯦꯖ ꯍꯣꯝꯗ ꯑꯣꯏꯅ ꯑꯉꯝꯕ ꯈꯔ ꯀꯠꯁꯦꯅ ꯂꯥꯛꯄꯅꯦ ꯑꯗꯨꯗꯤ ꯃꯌꯥꯝ ꯁꯤ ꯂꯥꯡꯒꯣꯜ ꯅꯤꯡꯊꯧꯗꯒꯤ ꯈꯔ ꯆꯪꯁꯤꯜꯂꯒ ꯂꯩꯕꯗꯨꯅꯦꯕꯀꯣ ꯑꯗꯨ ꯇꯥꯔꯗꯤ ꯃꯈꯥ ꯇꯥꯕ ꯌꯦꯡꯃꯤꯟꯅꯁꯤꯀꯣ ꯂꯩꯔꯦꯅꯦ ꯊꯥꯡꯖꯜꯂꯤꯅ ꯁꯤꯁꯨ ꯑꯝꯇ ꯊꯥꯡꯕꯤꯔꯝꯃꯣ ꯑꯣ ꯑꯩꯈꯣꯏ ꯆꯦꯅꯤꯅ ꯁꯦꯝꯃꯤ ꯈꯨꯝꯃꯣ ꯅꯪ ꯁꯦꯟꯗꯟꯗꯣ ꯂꯧꯊꯣꯛꯑꯝꯗꯤꯗꯣ ꯀꯩꯒꯤꯅꯣ ꯖꯒꯥꯁꯤꯡꯁꯦ ꯌꯥꯝꯅ ꯐꯖꯩꯌꯦ ꯑꯁ ꯀꯝꯐꯣꯏꯒ ꯁꯤꯗꯤ ꯋꯥ ꯆꯤꯡ ꯃꯊꯛꯇꯅꯤ ꯂꯩꯔꯤꯁꯦ ꯁꯤꯅꯔꯤꯁꯤꯡꯁꯦ ꯌꯥꯝ ꯐꯖꯩ ꯏꯆꯦꯒ ꯑꯩꯈꯣꯏ ꯃꯥꯒ ꯂꯩꯔꯦ ꯑꯩꯈꯣꯏ ꯕꯕꯥꯒꯤ ꯐꯣꯇꯣꯅꯦ ꯁꯤꯁꯤꯅ ꯀꯞꯄ ꯍꯧꯔꯦꯗ ꯑꯗꯨꯒ ꯑꯩꯈꯣꯏ ꯁꯨꯝ ꯀꯥꯡꯕꯨꯁꯨ ꯀꯠꯂꯝꯗꯦꯕ ꯍꯣꯏ ꯍꯣꯏ ꯁꯨꯝꯗꯣꯛꯄꯗ ꯅꯪ ꯀꯠꯂꯣꯏꯗ꯭ꯔꯥ ꯅꯪ ꯍꯥꯟꯅ ꯂꯥꯛꯑꯣꯗꯅ ꯀꯠꯅꯕꯗꯨꯗꯤ ꯑꯩꯁꯤ ꯃꯇꯨꯡ ꯁꯨꯝ ꯑꯣꯟꯁꯤꯜꯂꯦ ꯌꯥꯏꯗꯤ ꯅꯆꯦꯅꯤ ꯀꯥꯏꯗ ꯁꯤꯗ ꯑꯩꯒ ꯆꯪꯃꯤꯟꯅꯔꯒꯦ ꯁꯤꯗꯤ ꯕꯣꯔꯥ ꯃꯇꯨ ꯅꯞꯄꯕ ꯁꯣꯝꯗ ꯑꯣꯟꯁꯤꯜꯂꯣ ꯂꯥꯏꯗ ꯄꯨꯄꯨꯗ ꯑꯣꯟꯂꯣ
Khởi ramo. Lần chết lão. Chết thôi nữa. Papa ka chalo. Bye. Amma bidon hai. Online. Kau di kini aku kalau Chalo papa ka chalo. aku ni ya, Oi na du tau kan ni pungo nang bo. aku ni ni pakai ni lagi tu. Oi na ne hekta tau isi ngang. Khởi ramo. Luar ba, luar malah kau kat. Babu nga mana pelok lo shan be khare. Lan chen chalo. Chalo papa ma tung ino. Ya chalo. Khởi ramo. Cha, chi pupu da mu piro thôi đi. Mà khute piu bem. Khởi ramo. Môi anh đi mà bàn Kau tamam madam. 다시 더블거리고 이 시간은 Imalai. Tao cái vấn video. Date. 27. 27/6. Ada di mau ke?
Yani yani. Ông nó cũng rằng rồi. Sáng rồi. 자, 니 잡았다. 원래 손도 잘라보기 사디베 비락봐요. 팬 달아 가봐. 이제 액다 참마 참 액다 잡아 나가 비제다 가. 남미수 우드러. 아직 마탁다 짜나봐 뭐 비벼 짤리네. 파니 칼로 두버시. 가라이든. 밀레 브로. 제 짜나봐 탐자람게 해봐. cái bài tham gia đâu anh lẩu nó ngoài với dạng như nè đi nè video làm ra cái cô sung mấy mối đi này với sung làm ra đi chị em anh nó là gì mà không gì ha phụ đi mà yêu lắm rồi bảo lâu ra cái mà thà cả khá là vậy cả phải dẫn em vào mà lại là mấy tin ngoài phuti vợ là mẹ em ta lâu rồi kì Diki phuti em ta puro phuti em ngoài là mẹ 엄마 하라고? 이제 나 자기 일에 뒤야라 뭐 되려서 포토신지 아칸바 야오라디 매야 커멘트 하비라무고 코이소 코이 바바기 까짜바 락자바네바 아자이나 마야나 숨 남마가 합전자라거니 시 합페나 와로부고니고 메모리 오이나버기다먹고 tong자바네 신라리 참 파세요.
ꯃꯐꯝꯁꯦ ꯏꯪ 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 ꯂꯥꯎꯔꯒ ꯔꯦꯕꯤꯀꯥ ꯑꯁꯤꯁꯤ ꯀꯩꯅꯣ ꯄꯤꯕꯩꯅꯤꯗ ꯏꯁꯤꯡꯁꯤꯗꯒꯤ ꯄꯩꯁꯥ ꯂꯧꯗꯕꯤꯗ ꯐ꯭ꯔꯤꯗ ꯏꯟ ꯁꯥꯔꯚꯤꯁ ꯐ꯭ꯔꯤ ꯐꯣꯔ ꯍ꯭ꯌꯨꯃꯤꯗꯤꯇꯤ ꯍꯥꯏꯔꯤꯁꯦ ꯑꯩꯅ ꯇꯧꯔꯤ ꯊꯕꯛꯁꯦ ꯂꯦꯝꯕ ꯇꯧꯕ ꯂꯩꯔꯤꯕ ꯃꯤꯁꯤꯡꯁꯤ ꯑꯗꯨ ꯄꯕ꯭ꯂꯤꯛꯇꯒꯤ ꯑꯩꯈꯣꯏꯅ ꯆꯦꯡ ꯍꯋꯥꯏ ꯗꯣꯅꯦꯁꯟ ꯇꯧꯕ ꯆꯥꯡ ꯑꯗꯨꯒꯤ ꯕꯣꯗꯤ ꯗꯣꯅꯔ ꯍꯣꯝ ꯍꯥꯏꯔꯤꯁꯦ ꯑꯩꯈꯣꯏ ꯁꯤ ꯂꯩꯔꯤꯕ ꯑꯩꯈꯣꯏꯁꯦ ꯂꯣꯏꯅꯃꯛ ꯕꯣꯗꯤ ꯗꯣꯅꯦꯠ ꯇꯧꯕ ꯑꯧ पाइमिना रखो लो चलो चलो कौन सा सिंगल ना का सिंगल सामने ꯐꯣꯇꯣꯁꯨ ꯌꯥꯝ ꯅꯝ ꯌꯥꯗꯦ ꯏꯁꯥꯅ ꯊꯣꯛꯅꯅꯕ ꯑꯁꯤꯗ ꯍꯧꯖꯤꯛ ꯂꯣꯏꯁꯤꯟꯖꯔꯦ ꯉꯁꯤꯒꯤ ꯑꯣꯏꯅꯗꯤ ꯑꯩꯈꯣꯏꯁꯨ ꯍꯟꯅꯕ ꯇꯧꯅꯔꯦ ꯑꯗꯨ ꯇꯥꯔꯗꯤ ꯉꯁꯤꯒꯤꯗꯤ ꯕ꯭ꯂꯣꯛꯁꯤ ꯃꯇꯥꯡ ꯁ꯭ꯋꯥꯏꯗ ꯂꯣꯏꯁꯤꯟꯖꯔꯒꯦ ꯃꯊꯪꯒꯤꯗ ꯑꯃꯨꯛ ꯊꯦꯡꯅꯔꯁꯤꯀꯣ ꯕꯥꯏ ꯕꯥꯏ